ꯃꯅꯤꯄꯨꯔꯗ ꯑꯥꯔꯇꯤꯀꯜ 355 ꯆꯠꯅꯩ ꯍꯥꯏꯅ ꯂꯥꯎꯊꯣꯛꯄꯗ ꯅꯠꯇꯅ ꯀꯣꯡꯒ꯭ꯔꯦꯁꯅ ꯀꯔꯤꯒꯤ ꯀꯟꯁꯇꯤꯇ꯭ꯌꯨꯁꯟꯗ ꯃꯅꯤꯄꯨꯔꯅ ꯁ꯭ꯇꯦꯠꯍꯨꯗ ꯐꯪꯂꯝꯗꯥꯏꯗ ꯌꯨꯅꯤꯌꯟ ꯇꯦꯔꯤꯇꯣꯔꯤ ꯈꯥꯏꯗꯣꯛꯄ ꯌꯥꯕꯒꯤ ꯑꯥꯔꯇꯤꯀꯜ ꯍꯥꯞꯂꯝꯂꯤꯕꯅꯣ ꯍꯥꯏꯅ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ K ꯁꯔꯠꯀꯨꯃꯥꯔꯅ ꯐꯣꯡꯗꯣꯛꯈ꯭ꯔꯦ꯫ ꯉꯁꯤ ꯅꯤꯇꯥꯏꯄꯥꯠ ꯆꯨꯊꯦꯛꯇ ꯂꯩꯕ BJP ꯑꯣꯐꯤꯁꯇ ꯄꯥꯡꯊꯣꯛꯈꯤꯕ ꯄꯥꯎꯃꯤꯁꯤꯡ ꯎꯅꯕ ꯑꯃꯗ ꯃꯍꯥꯛꯅ ꯃꯈꯥ ꯇꯥꯔꯗꯨꯅ ꯄꯣꯂꯤꯇꯤꯀꯦꯜ ꯄꯥꯔꯇꯤꯁꯤꯡꯒꯤ ꯃꯔꯛꯇ ꯑꯃꯒ ꯑꯃꯒ ꯍꯨꯟꯅꯗꯨꯅ ꯉꯥꯡꯅꯕꯒꯤ ꯃꯇꯝ ꯅꯠꯇꯦ꯫ ꯍꯧꯖꯤꯛ ꯄꯥꯜꯂꯤꯕ ꯂꯩꯉꯥꯛ ꯑꯁꯤ ꯃꯊꯧ ꯅꯤꯡꯊꯤꯅ ꯄꯥꯡꯊꯣꯛꯇꯨꯅ ꯂꯥꯛꯂꯤ ꯑꯃꯗꯤ ꯂꯝꯗꯝ ꯑꯁꯤꯒꯤ ꯅꯦꯝꯊꯔꯨꯔꯕ ꯏꯔꯥꯡ ꯑꯣꯄꯣꯖꯤꯁꯟ ꯄꯥꯔꯇꯤꯅ ꯀꯥꯏꯍꯧꯗꯨꯅ ꯃꯤꯌꯥꯝꯅ ꯑꯃꯨꯛ ꯑꯣꯟꯈꯠꯇꯨꯅ ꯏꯔꯥꯡ ꯍꯧꯍꯜꯂꯛꯄꯅꯤ ꯍꯥꯏꯅ ꯃꯔꯥꯟ ꯁꯤꯈ꯭ꯔꯦ꯫ ꯄꯥꯎꯒꯤ ꯃꯤꯐꯝ ꯑꯗꯨꯗ ꯁꯔꯨꯛ ꯌꯥꯈꯤꯕ BJPꯒꯤ ꯋꯥꯉꯥꯡꯂꯣꯏ ꯁꯨꯔꯦꯁ ꯀꯨꯃꯥꯔ ꯃꯌꯥꯡꯂꯝꯕꯝꯅ ꯃꯍꯥꯛꯀꯤ ꯋꯥꯐꯝ ꯐꯣꯡꯗꯣꯛꯂꯗꯨꯅ ꯍꯥꯏ, MP doctor Bimol ꯑꯀꯣꯏꯖꯝꯅ ꯍꯧꯈꯤꯕ ꯅꯨꯃꯤꯠꯇ ꯄꯥꯔꯂꯤꯌꯥꯃꯦꯟꯠꯇ ꯃꯅꯨꯡ ꯍꯟꯖꯤꯟꯕ ꯏꯔꯥꯡ ꯀꯟꯕ ꯃꯐꯝꯁꯤꯡꯗ ꯈꯨꯠꯂꯥꯏ ꯄꯥꯏꯕ ꯀꯌꯥ ꯂꯩꯔꯦ ꯍꯥꯏꯅ ꯃꯍꯥꯛꯅ ꯐꯣꯡꯗꯣꯛꯈꯤꯕ ꯋꯥꯐꯝ ꯑꯗꯨꯅ ꯃꯔꯝ ꯑꯣꯏꯗꯨꯅ Armed Forces Special Powers Act ꯊꯝꯖꯤꯜꯂꯛꯂꯕꯗꯤ ꯊꯣꯛꯂꯛꯄ ꯇꯦꯛꯆꯥꯛ ꯈꯨꯗꯤꯡꯃꯛ ꯄꯨꯒꯗꯕꯅꯤ ꯍꯥꯏꯅ ꯃꯈꯥ ꯇꯥꯈꯤ꯫ ꯖꯤꯔꯤ ꯋꯥꯐꯝꯗꯨ ꯑꯉꯥꯡ ꯑꯍꯨꯝꯒ ꯅꯨꯄꯤ ꯑꯍꯨꯝꯒ ꯁꯤ ꯍꯥꯠꯈꯤꯕꯗꯨ ꯑꯩꯈꯣꯏ ꯊꯃꯣꯏ ꯁꯣꯛꯅ ꯅꯨꯡꯉꯥꯏꯇꯦ꯫ ꯁꯤꯒꯤ ꯋꯥꯁꯦ ꯀꯅꯥꯅ ꯍꯥꯠꯄꯅꯣ ꯍꯥꯏꯕꯁꯤ ꯉꯁꯤ ꯀꯣꯡꯒ꯭ꯔꯦꯁꯀꯤ ꯑꯣꯄꯣꯖꯤꯁꯟ ꯂꯤꯗꯔꯅ, ꯃꯣꯏꯅ ꯄ꯭ꯔꯥꯏꯝ ꯃꯤꯅꯤꯁꯇꯔ ꯂꯥꯛꯇꯦ ꯂꯥꯛꯇꯦ ꯍꯥꯏꯔꯤꯕ, ꯚꯥꯏꯔꯁ ꯄ꯭ꯔꯥꯏꯝ ꯃꯤꯅꯤꯁꯇꯔ ꯋꯥ ꯉꯥꯡꯗꯦ ꯉꯥꯡꯗꯦ ꯍꯥꯏꯔꯤꯕ ꯀꯣꯡꯒ꯭ꯔꯦꯁꯀꯤ ꯑꯣꯄꯣꯖꯤꯁꯟ ꯂꯤꯗꯔ ꯑꯣꯏꯔꯤꯕ ꯔꯥꯍꯨꯜ ꯒꯥꯟꯙꯤꯅ ꯖꯤꯔꯤꯒꯤ ꯊꯧꯗꯣꯛꯇꯣ ꯉꯁꯤ ꯐꯥꯎꯗ ꯀꯟꯗꯦꯝ ꯇꯧꯕ ꯌꯥꯎꯈ꯭ꯔꯕ꯭ꯔꯥꯕ? ꯃꯄꯥꯟꯗ ꯈꯕꯔ ꯀꯥꯒꯖꯇ ꯂꯥꯎꯕ ꯐꯣꯡꯕ ꯅꯠꯇꯅ ꯄꯥꯔꯂꯤꯌꯥꯃꯦꯟꯠꯇ ꯂꯤꯗꯔ ꯑꯣꯐ the ꯑꯣꯄꯣꯖꯤꯁꯟꯗꯨꯅ ꯇꯧꯒꯗꯕ ꯀ꯭ꯂꯦꯝ ꯃꯌꯥꯝ ꯑꯃ, ꯍꯥꯏꯒꯗꯕ ꯃꯌꯥꯝ ꯑꯃ ꯍꯥꯏꯍꯟꯗ꯭ꯔꯒ ꯑꯩꯈꯣꯏ ꯑꯣꯅꯔꯦꯕꯜ MPꯅ ꯁ꯭ꯋꯥꯏꯗ ꯂꯩꯔꯛꯇ ꯀ꯭ꯋꯥꯊꯥꯟꯗ ꯀꯩꯗ ꯀꯩꯗ ꯍꯧꯖꯤꯛꯄꯨ ꯆꯍꯤ ꯑꯃ ꯀꯩꯅꯣ ꯇꯧꯔꯕ, ꯐꯥꯖꯤꯜꯂꯛꯑꯕ MP ꯑꯣꯏꯕꯒꯤ ꯊꯧꯔꯝꯅꯤꯉꯥꯏ ꯇꯧꯔꯒ ꯁꯨꯃꯥꯏꯅ ꯂꯩꯔꯛ ꯀ꯭ꯋꯥꯊꯥꯟꯗ ꯆꯠꯂ ꯆꯠꯂ ꯉꯥꯡꯕꯁꯦ ꯃꯁꯤ ꯑꯩꯈꯣꯏ ꯇꯧꯕꯤꯒꯅꯨ꯫ ꯍꯥꯏꯖꯕ ꯑꯔꯊꯗꯤ ꯃꯁꯤꯒꯤ ꯍꯧꯔꯛꯐꯝ ꯊꯤꯔꯛꯄ ꯃꯇꯝꯗ ꯑꯩꯒꯤ ꯍꯨꯏ ꯉꯥꯎꯗꯤ ꯍꯨꯏꯕꯨ ꯊꯤꯌꯨꯅ ꯁꯣꯏꯗꯅ ꯊꯤꯅꯔꯛꯀꯅꯤ꯫ ꯉꯔꯥꯡ ꯅꯍꯥꯟ ꯁꯣꯛ 80ꯗ ꯀꯩꯅꯣ ꯇꯧꯔꯛꯄ ꯑꯩꯈꯣꯏꯒꯤ ꯁꯥꯄꯣꯡꯉꯛꯄ BJPꯅ ꯑꯥꯔꯇꯤꯀꯜ 371Cꯁꯤꯒꯤ ꯃꯔꯝꯗ ꯑꯩꯈꯣꯏꯅ ꯀꯔꯤ ꯌꯥꯎꯈꯤꯒꯦ? ꯁꯤ ꯃꯣꯏꯅ ꯇꯧꯔꯝꯕ ꯅꯠꯇ꯭ꯔꯣ? ꯑꯩꯈꯣꯏꯅ ꯉꯁꯤ ꯉꯥꯡꯉꯤꯕ ꯈꯥꯏꯗꯣꯛꯈꯤꯗ꯭ꯔꯥ, ꯑꯩꯈꯣꯏ ꯑꯗꯨ ꯇꯧꯕ꯭ꯔꯥ, ꯑꯗꯥ ꯇꯧꯕ꯭ꯔꯥ, this and that ꯍꯥꯏꯅꯔꯤ ꯄꯨꯝꯅꯃꯛꯁꯤ ꯃꯣꯏꯅ ꯇꯧꯕꯤꯔꯝꯕ ꯅꯠꯇ꯭ꯔꯥ? ꯁꯤ ꯃꯣꯏꯅ ꯇꯧꯕꯤꯔꯝꯗ꯭ꯔꯗꯤ ꯉꯁꯤ ꯑꯩꯈꯣꯏꯅ ꯋꯥꯔꯤꯁꯤ ꯋꯥꯒꯗ꯭ꯔꯥ? ꯄ꯭ꯔꯖꯥꯁꯤꯡꯅ ꯈꯣꯏꯔꯥꯡꯉꯤꯁꯤ ꯈꯣꯏꯔꯥꯡꯒꯗ꯭ꯔꯥ? ꯑꯗꯨꯒꯤ ꯃꯍꯨꯠꯇ ꯁꯤ ꯑꯩꯈꯣꯏꯅ ꯁꯣꯏꯈꯤꯕꯅꯤ, ꯁꯣꯏꯈꯤꯕꯁꯦ ꯁꯤ ꯇꯧꯁꯤ ꯍꯥꯏꯕꯁꯦ ꯀꯪꯀ꯭ꯔꯤꯠ ꯄ꯭ꯔꯄꯣꯖꯦꯜ ꯑꯃ ꯉꯁꯤ ꯐꯥꯎꯗ ꯂꯥꯛꯇꯦ꯫ ꯉꯁꯤ ꯃꯅꯤꯄꯨꯔꯒꯤ ꯄ꯭ꯔꯖꯥꯁꯤꯡꯅ ꯐꯥꯎꯔꯤꯕ ꯑꯋꯥꯕ, ꯌꯦꯜꯍꯧꯃꯤꯁꯤꯡꯅ ꯉꯁꯤ ꯊꯦꯡꯅꯔꯤꯕ ꯑꯋꯥꯕꯁꯦ ꯀꯔꯤꯒꯤꯗꯃꯛꯇ on the floor of the Houseꯇ ꯄꯟꯗ꯭ꯔꯤꯕꯅꯣ? ꯃꯗꯨꯒꯤ ꯃꯍꯨꯠꯇ ꯑꯣꯖꯥ ꯕꯤꯃꯣꯜꯅ ꯉꯔꯥꯡꯗꯤ ꯀꯔꯤ ꯍꯥꯏ? "Some militants in the valley was tortured, nurtured by the some political party leaders" ꯍꯥꯏꯌꯦꯕ꯫ ꯑꯗꯨꯅ ꯇꯥꯛꯄꯗꯤ ꯉꯁꯤ ꯃꯅꯤꯄꯨꯔꯗ ꯚꯦꯂꯤꯗ ꯂꯩꯔꯒ ꯃꯅꯤꯄꯨꯔꯒꯤ ꯁꯛꯇꯝ ꯀꯟꯅꯕ ꯍꯣꯠꯅꯔꯤꯕ ꯑꯃꯗꯤ ꯑꯍꯤꯡ ꯅꯨꯡꯊꯤꯜ ꯇꯨꯝꯗꯅ ꯑꯗꯨꯒꯨꯝꯕ ꯏꯪꯈ꯭ꯔꯕ ꯅꯤꯡꯊꯝꯊꯥꯒꯤ ꯃꯇꯝꯗ ꯂꯧꯕꯨꯛꯇ ꯂꯩꯔꯒ, ꯆꯤꯡꯌꯥꯗ ꯂꯩꯔꯒ ꯈꯨꯟ ꯉꯥꯛꯏꯕ ꯃꯅꯤꯄꯨꯔꯒꯤ ꯈꯨꯟ ꯉꯥꯛꯄꯁꯤꯡ ꯑꯁꯤ ꯑꯣꯖꯥ ꯕꯤꯃꯣꯜꯅ ꯐꯥꯍꯜꯂꯒꯦ ꯍꯥꯏꯔꯤꯕ꯭ꯔꯥ? ꯑꯣꯖꯥ ꯕꯤꯃꯣꯜꯅ ꯉꯔꯥꯡ ꯉꯥꯡꯉꯛꯈꯤꯕ ꯋꯥꯐꯝꯁꯦ, "Some militants in the valley" ꯍꯥꯏꯕ ꯋꯥꯐꯝꯁꯦ, ꯃꯁꯤꯒꯤ ꯑꯥꯔꯊꯁꯤ ꯀꯔꯤꯅꯣ ꯍꯥꯏꯕꯁꯦ ꯄ꯭ꯔꯦꯁꯁꯤꯡꯅꯁꯨ ꯅꯣꯠ ꯇꯧꯕꯤꯌꯨ꯫ ꯃꯅꯤꯄꯨꯔꯗ ꯉꯁꯤ ꯊꯣꯛꯏꯕ, ꯚꯦꯂꯤꯗ ꯂꯩꯔꯤꯕ, ꯃꯅꯤꯄꯨꯔ ꯉꯥꯛꯅꯕ ꯍꯣꯠꯅꯔꯤꯕ, ꯃꯅꯤꯄꯨꯔꯒꯤ ꯁꯛꯇꯝ ꯀꯥꯏꯗꯅꯕ ꯍꯣꯠꯅꯔꯤꯕ ꯈꯨꯟ ꯉꯥꯛꯄꯁꯤꯡ ꯑꯁꯤꯒꯤ ꯃꯊꯛꯇ ꯑꯣꯖꯥ ꯕꯤꯃꯣꯜꯅ ꯉꯔꯥꯡ on the floor of the Parliament of the Houseꯇ ꯊꯝꯈꯤꯕꯗꯨꯅ ꯇꯥꯛꯄꯗꯤ ꯈꯨꯟ ꯉꯥꯛꯄꯁꯤꯡꯁꯦ ꯃꯍꯥꯛꯀꯤ ꯌꯦꯛꯅꯕꯅꯤ ꯍꯥꯏꯕꯗ ꯍꯥꯏꯃꯟꯕ ꯊꯣꯛꯑꯣꯏꯕ꯫ ꯌꯥꯝꯅ ꯂꯥꯏꯕꯛ ꯊꯤꯕ ꯑꯃꯅ, ꯉꯔꯥꯡꯒꯤ ꯑꯗꯨꯒꯨꯝꯕ ꯔꯦꯀꯣꯔꯠꯇ ꯄꯥꯔꯂꯤꯌꯥꯃꯦꯟꯗ ꯏꯟꯗꯤꯌꯥ ꯄꯨꯝꯕ, ꯋꯥꯔꯜ ꯄꯨꯝꯕꯅ ꯈꯪꯕ ꯑꯗꯨꯒꯨꯝꯕ ꯄ꯭ꯔꯁꯤꯗꯦꯟꯠꯀꯤ ꯑꯗꯨꯒꯨꯝꯕ ꯃꯣꯁꯟ ꯑꯣꯐ ꯊꯦꯡꯛꯁꯇ ꯑꯣꯖꯥ ꯕꯤꯃꯣꯜꯅ ꯉꯔꯥꯡ ꯚꯦꯂꯤꯗ ꯂꯥꯜꯍꯧꯕ ꯃꯌꯥꯝ ꯂꯩꯔꯦ, ꯈꯨꯠꯂꯥꯏ ꯄꯥꯏꯕꯁꯤꯡꯅ ꯋꯥꯏ ꯆꯥꯏꯔꯦꯅ ꯍꯥꯏꯈꯤꯕꯗꯣ, ꯃꯗꯨꯅ ꯃꯔꯝ ꯑꯣꯏꯔꯒ ꯃꯅꯤꯄꯨꯔꯗ Armed Forces Special Power Act ꯊꯝꯃꯛꯄ ꯇꯥꯔꯒꯗꯤ ꯑꯣꯖꯥ Bimol should be held responsible ꯍꯥꯏꯕꯅꯦꯕ ꯑꯩꯈꯣꯏꯅ ꯍꯥꯏꯖꯅꯤꯡꯉꯤꯁꯦ꯫